ꯃꯔꯤ ꯁꯨꯕ ꯑꯣꯏꯅ ꯃꯌꯥꯝꯒꯤ ꯃꯐꯝꯗ ꯅꯥꯎꯁꯨꯝ ꯁ꯭ꯇꯣꯔꯤꯒꯤ ꯃꯥꯏꯀꯩꯗꯒꯤ ꯂꯤꯖꯒꯗꯧꯔꯤꯕ ꯋꯥꯔꯤ ꯑꯁꯤꯒꯤ ꯃꯃꯤꯡ ꯅꯤꯡꯊꯧ ꯃꯆꯥ ꯑꯃꯁꯨꯡ ꯃꯟꯇ꯭ꯔꯤ ꯃꯆꯥ꯫ ꯆꯦꯅꯦꯜ ꯑꯁꯤꯕꯨꯁꯨ ꯃꯌꯥꯝꯅ ꯁꯄꯣꯔꯠ ꯇꯧꯕ ꯀꯥꯎꯕꯤꯒꯅꯨ꯫ ꯃꯌꯥꯝꯅ ꯇꯥꯕꯤꯅꯤꯡꯕ ꯐꯨꯡꯒꯥ ꯋꯥꯔꯤ ꯂꯩꯔꯕꯁꯨ ꯀꯃꯦꯟꯗ ꯍꯥꯏꯕꯤꯔꯝꯃꯨ꯫ ꯑꯗꯨꯗꯤ ꯃꯌꯥꯝ ꯋꯥꯔꯤ ꯑꯁꯤ ꯇꯥꯃꯤꯟꯅꯔꯁꯤ꯫ ꯊꯥꯏꯅ ꯃꯃꯥꯡꯉꯩꯗ ꯅꯤꯡꯊꯧ ꯃꯆꯥ ꯑꯃꯒ ꯃꯟꯇ꯭ꯔꯤ ꯃꯆꯥ ꯑꯃꯒ ꯃꯇꯥꯎ ꯁꯥꯟꯅꯔꯝꯃꯤ꯫ ꯅꯤꯡꯊꯧ ꯃꯆꯥ ꯑꯗꯨꯗꯤ ꯄꯩꯁꯥ ꯄꯥꯏ, ꯇꯧꯕꯗ ꯉꯝꯅꯤ ꯍꯥꯏꯅ ꯈꯟꯕ ꯃꯤ ꯑꯃ ꯑꯣꯏꯔꯝꯃꯤ꯫ ꯃꯟꯇ꯭ꯔꯤ ꯃꯆꯥ ꯑꯗꯨꯅ ꯏꯍꯩ ꯍꯩꯔꯒ ꯂꯣꯏꯔꯦ, ꯏꯍꯩ ꯍꯩꯕꯅ ꯈ꯭ꯋꯥꯏꯗꯒꯤ ꯑꯊꯣꯏꯕꯅꯤ ꯍꯥꯏꯅ ꯈꯟꯕ ꯃꯤ ꯑꯃ ꯑꯣꯏꯔꯝꯃꯤ꯫ ꯅꯣꯡꯃꯗꯤ ꯅꯤꯡꯊꯧ ꯀꯣꯅꯨꯡꯗ ꯗꯔꯕꯥꯔ ꯐꯝꯂꯤꯉꯩ ꯃꯅꯨꯡꯗ ꯅꯤꯡꯊꯧꯅ ꯑꯁꯨꯝꯅ ꯍꯥꯏꯔꯝꯃꯤ, ꯍꯧꯖꯤꯛ ꯃꯔꯨꯞ ꯁꯥꯟꯅꯔꯤꯕ ꯏꯆꯥ ꯑꯅꯤ ꯑꯁꯤ ꯆꯥꯎꯔꯛꯇꯅ ꯄꯥꯈꯪ ꯐꯥꯔꯛꯂꯕꯅꯤꯅ ꯃꯈꯣꯏ ꯑꯅꯤ ꯑꯁꯤ ꯀꯔꯝꯕꯅ ꯍꯦꯟꯊꯣꯏ ꯁꯤꯡꯊꯣꯏꯕ ꯍꯦꯜꯂꯤ ꯍꯥꯏꯕꯗꯨ ꯈꯪꯗꯣꯛꯂꯁꯤ ꯍꯥꯏꯅ ꯍꯥꯏꯔꯝꯃꯤ꯫ ꯑꯁꯨꯝꯅ ꯃꯈꯣꯏ ꯑꯅꯤꯕꯨ ꯗꯔꯕꯥꯔ ꯑꯗꯨꯗ ꯍꯩꯊꯣꯏ ꯁꯤꯡꯊꯣꯏꯕ ꯍꯦꯟꯕ ꯇꯥꯟꯅꯕ ꯇꯥꯔꯝꯃꯤ꯫ ꯑꯁꯨꯝꯅ ꯅꯤꯡꯊꯧꯅ ꯃꯈꯣꯏ ꯑꯅꯤꯗ ꯀꯣꯏꯁꯟ ꯑꯃꯈꯛ ꯍꯪꯂꯝꯃꯤ꯫ ꯀꯣꯏꯁꯟ ꯑꯗꯨꯗꯤ ꯕꯤꯗ꯭ꯌꯥ ꯌꯥꯝꯅ ꯍꯩꯕꯒ ꯂꯟ ꯊꯨꯝ ꯃꯥꯟ ꯆꯥꯡ ꯌꯥꯝꯅ ꯂꯩꯕ ꯄꯩꯁꯥ ꯄꯥꯏꯕꯒ ꯀꯔꯝꯕꯅ ꯍꯦꯟꯅ ꯐꯩ ꯍꯥꯏꯅ ꯍꯪꯂꯝꯃꯤ꯫ ꯑꯁꯨꯝꯅ ꯋꯥꯍꯪ ꯑꯁꯤ ꯅꯤꯡꯊꯧ ꯃꯆꯥ ꯑꯗꯨꯒ ꯃꯟꯇ꯭ꯔꯤ ꯃꯆꯥ ꯑꯅꯤꯗꯨꯗ ꯍꯪꯂꯝꯃꯤ꯫ ꯑꯗꯨꯝ ꯇꯧꯗꯨꯅ ꯅꯤꯡꯊꯧ ꯃꯆꯥ ꯑꯗꯨꯗ ꯅꯪ ꯍꯥꯟꯅ ꯍꯥꯏꯔꯣ ꯍꯥꯏꯅ ꯅꯤꯡꯊꯧ ꯃꯆꯥ ꯑꯗꯨꯗ ꯄꯥꯎꯈꯨꯝ ꯄꯤꯍꯜꯂꯝꯃꯤ꯫ ꯅꯤꯡꯊꯧ ꯃꯆꯥ ꯑꯗꯨꯅ ꯄꯩꯁꯥ ꯄꯥꯏꯕ, ꯂꯟ ꯊꯨꯝ ꯃꯔꯥꯡ ꯀꯥꯏꯕꯁꯤꯅ ꯈ꯭ꯋꯥꯏꯗꯒꯤ ꯍꯦꯟꯅ ꯐꯩ, ꯇꯧꯒꯦꯇ ꯉꯝꯃꯤ ꯍꯥꯏꯅ ꯈꯨꯝꯂꯝꯃꯤ꯫ ꯃꯟꯇ꯭ꯔꯤ ꯃꯆꯥ ꯑꯗꯨꯅ ꯕꯤꯗ꯭ꯌꯥ ꯍꯩꯕ ꯑꯗꯨꯅ ꯑꯊꯣꯏꯕ ꯂꯟꯅꯤ, ꯃꯁꯤꯗꯒꯤ ꯍꯦꯟꯕ ꯂꯩꯇꯦ ꯍꯥꯏꯅ ꯈꯨꯝꯂꯝꯃꯤ꯫ ꯄꯥꯎꯈꯨꯝ ꯑꯅꯤ ꯑꯗꯨ ꯃꯥꯟꯅꯗꯕꯗꯒꯤ ꯅꯤꯡꯊꯧ ꯃꯆꯥꯒ ꯃꯟꯇ꯭ꯔꯤ ꯃꯆꯥꯒ ꯑꯅꯤ ꯑꯗꯨ ꯃꯔꯩ ꯌꯦꯠꯅꯔꯛꯈꯤ꯫ ꯅꯤꯡꯊꯧꯒꯤ ꯗꯔꯕꯥꯔ ꯑꯗꯨ ꯃꯕꯥꯅꯤꯒꯤ ꯃꯔꯩꯅ ꯄꯨꯟꯅꯤꯟ ꯅꯤꯜꯂꯝꯃꯤ꯫ ꯅꯤꯡꯊꯧ ꯑꯗꯨꯅ ꯅꯕꯥꯅꯤ ꯇꯨꯃꯤꯟꯅ ꯂꯩꯌꯨ, ꯑꯩ ꯋꯥ ꯍꯥꯏꯒꯦ ꯍꯥꯏꯅ ꯍꯥꯏꯔꯝꯃꯤ꯫ ꯋꯥꯐꯝ ꯑꯁꯤꯒꯤꯗꯃꯛ ꯅꯕꯥꯅꯤꯅ ꯃꯔꯩ ꯌꯦꯠꯅꯗꯨꯅ ꯂꯩꯔꯕꯅꯤꯅ ꯊꯕꯛ ꯑꯣꯏꯅ ꯄꯥꯡꯊꯣꯛꯇꯨꯅ ꯃꯌꯥꯝꯗ ꯎꯠꯄ ꯇꯥꯔꯦ ꯍꯥꯏꯅ ꯍꯥꯏꯔꯝꯃꯤ꯫ ꯅꯕꯥꯅꯤ ꯃꯇꯝ ꯈꯔ ꯌꯨꯝ ꯊꯥꯗꯣꯛꯇꯨꯅ ꯂꯪꯐꯩ ꯆꯠꯄ ꯇꯥꯔꯦ꯫ ꯅꯕꯥꯅꯤ ꯄꯨꯟꯅ ꯆꯠꯃꯤꯟꯅꯕꯁꯨ ꯌꯥꯔꯣꯏ, ꯄꯟꯊꯨꯡꯐꯝ ꯑꯣꯏꯒꯗꯕ ꯃꯐꯝ ꯑꯃꯗꯒꯤ ꯇꯣꯉꯥꯟ ꯆꯠꯀꯗꯕꯅꯤ꯫ ꯍꯥꯏꯔꯤꯕ ꯅꯤꯡꯊꯧꯒꯤ ꯋꯥꯐꯝ ꯑꯗꯨ ꯃꯌꯥꯝꯅꯁꯨ ꯌꯥꯅꯔꯦ, ꯃꯈꯣꯏ ꯑꯅꯤꯅꯁꯨ ꯌꯥꯅꯔꯦ꯫ ꯑꯁꯨꯝ ꯇꯧꯗꯨꯅ ꯅꯤꯡꯊꯧ ꯃꯆꯥ ꯑꯃꯗꯤ ꯃꯟꯇ꯭ꯔꯤ ꯃꯆꯥ ꯑꯅꯤ ꯑꯗꯨ ꯃꯇꯝꯈꯔ ꯂꯪꯐꯩꯗ ꯆꯠꯄ ꯇꯥꯔꯝꯃꯤ꯫ ꯃꯈꯣꯏ ꯑꯅꯤ ꯄꯣꯠꯌꯣꯝ ꯑꯃꯃꯝ ꯄꯥꯏꯗꯨꯅ ꯂꯪꯐꯩ ꯊꯣꯛꯂꯛꯂꯝꯃꯤ꯫ ꯃꯈꯣꯏ ꯑꯅꯤ ꯁꯨꯝ ꯂꯥꯛꯄꯁꯤꯗ ꯃꯈꯣꯏ ꯑꯅꯤꯒꯤ ꯊꯦꯡꯅꯐꯝ, ꯄꯟꯊꯨꯡꯐꯝ ꯑꯣꯏꯒꯗꯕ ꯃꯐꯝ ꯑꯃ ꯊꯝꯃꯦ꯫ ꯃꯈꯣꯏ ꯑꯅꯤꯅ ꯃꯐꯝ ꯑꯗꯨꯗ ꯇꯨꯂꯁꯤ ꯄꯥꯝꯕꯤ ꯑꯃ ꯊꯥꯔꯝꯃꯤ꯫ ꯃꯈꯣꯏ ꯑꯅꯤꯅ ꯍꯜꯂꯛꯄ ꯃꯇꯝꯗ ꯀꯔꯤꯒꯨꯝꯕ ꯇꯨꯂꯁꯤ ꯄꯥꯝꯕꯤ ꯑꯁꯤꯅ ꯈꯨꯏꯊꯗꯅ ꯄꯠꯇꯅ ꯂꯩꯔꯝꯕ ꯇꯥꯔꯕꯗꯤ ꯑꯋꯥꯕ ꯅꯪꯂꯦ ꯍꯥꯏꯅ ꯈꯪꯅꯁꯤ ꯍꯥꯏꯅ ꯃꯈꯣꯏ ꯑꯅꯤꯅ ꯇꯨꯂꯁꯤ ꯄꯥꯝꯕꯤ ꯑꯗꯨꯕꯨ ꯊꯥꯔꯝꯃꯤ꯫ ꯃꯈꯣꯏ ꯑꯅꯤꯅ ꯌꯥꯅꯕꯒꯤ ꯃꯇꯨꯡ ꯏꯟꯅ ꯅꯤꯡꯊꯧ ꯃꯆꯥ ꯑꯗꯨꯅ ꯑꯋꯥꯡꯂꯣꯝꯗ ꯆꯠꯄ ꯇꯥꯔꯝꯃꯤ, ꯃꯟꯇ꯭ꯔꯤ ꯃꯆꯥ ꯑꯗꯨꯅ ꯃꯈꯥꯔꯣꯝꯗ ꯆꯠꯄ ꯇꯥꯔꯝꯃꯤ꯫ ꯑꯁꯨꯝꯅ ꯃꯈꯣꯏ ꯑꯅꯤꯃꯐꯝ ꯑꯗꯨꯗꯒꯤ ꯀꯥꯏꯅꯔꯝꯃꯤ꯫ ꯅꯤꯡꯊꯧ ꯃꯆꯥ ꯑꯗꯨꯅ ꯃꯥꯅ ꯆꯠꯄ ꯃꯥꯏꯀꯩꯗ ꯑꯁꯨꯝ ꯂꯥꯛꯏ꯫ ꯁꯨꯝ ꯂꯥꯛꯄ ꯀꯥꯟꯗ ꯂꯥꯞꯇꯛꯅ ꯑꯉꯥꯡ ꯈꯔꯅ ꯀꯔꯤꯒꯨꯝꯕ ꯄꯣꯠ ꯑꯃ ꯃꯨꯟꯅꯗꯨꯅ ꯂꯥꯛꯅꯗꯨꯅ ꯂꯩꯔꯝꯕ ꯊꯦꯡꯅꯈꯤ꯫ ꯃꯗꯨꯗ ꯅꯤꯡꯊꯧ ꯃꯆꯥ ꯑꯗꯨꯅ ꯃꯣꯏꯅ ꯃꯨꯟꯅꯔꯤꯕ ꯄꯣꯠ ꯑꯁꯤ ꯀꯔꯤꯅꯣ ꯌꯦꯡꯉꯒꯦ ꯈꯟꯗꯨꯅ ꯑꯉꯥꯡꯁꯤꯡ ꯑꯗꯨꯅ ꯂꯩꯔꯤꯕ ꯃꯥꯏꯀꯩ ꯇꯝꯅ ꯆꯪꯁꯤꯜꯂꯛꯂꯝꯃꯤ꯫ ꯑꯉꯥꯡꯁꯤꯡ ꯑꯗꯨꯒꯤ ꯃꯅꯥꯛ ꯅꯛꯁꯤꯜꯂꯛꯄ ꯃꯇꯝꯗ ꯃꯈꯣꯏꯅ ꯃꯨꯟꯅꯔꯝꯂꯤꯕ ꯄꯣꯠ ꯑꯗꯨ ꯃꯥꯅ ꯃꯁꯛ ꯈꯪꯂꯝꯃꯤ꯫ ꯃꯨꯟꯅꯗꯨꯅ ꯂꯩꯔꯝꯂꯤꯕ ꯄꯣꯠꯁꯛ ꯑꯗꯨ ꯊꯣꯛꯎ ꯍꯥꯏꯕꯗ ꯊꯣꯛꯎ ꯌꯥꯕ ꯌꯨꯕꯤ ꯈꯨꯖꯥꯏ ꯑꯃ ꯑꯣꯏꯔꯝꯃꯤ꯫ ꯅꯤꯡꯊꯧ ꯃꯆꯥ ꯑꯗꯨꯅ ꯃꯁꯤꯒꯤ ꯌꯨꯕꯤ ꯈꯨꯖꯥꯏ ꯑꯁꯤ ꯂꯧꯗꯕ ꯌꯥꯗꯦ ꯍꯥꯏꯅ ꯈꯜꯂꯦ꯫ ꯀꯔꯝꯅ ꯂꯧꯁꯤꯒꯦ ꯍꯥꯏꯅ ꯈꯜꯂꯝꯃꯤ꯫ ꯅꯤꯡꯊꯧ ꯃꯆꯥ ꯑꯗꯨꯅ ꯑꯉꯥꯡꯁꯤꯡ ꯑꯗꯨꯒꯤ ꯃꯅꯥꯛꯇ ꯆꯪꯁꯤꯜꯂꯒ, ꯍꯦ ꯑꯉꯥꯡꯁꯥ, ꯀꯔꯤꯒꯤꯅꯣ ꯅꯣꯏꯅ ꯌꯨꯕꯤ ꯈꯨꯖꯥꯏ ꯑꯗꯨꯕꯨ ꯃꯨꯟꯅꯔꯤꯕꯗꯣ? ꯑꯩ ꯋꯥ ꯍꯥꯏꯒꯦ ꯇꯥꯎ ꯍꯥꯏꯅ ꯍꯥꯏꯔꯝꯃꯤ꯫ ꯅꯈꯣꯏꯅ ꯑꯗꯨꯃꯥꯏꯅ ꯃꯨꯟꯅꯔꯒ ꯂꯩꯔꯗꯤ ꯀꯅꯥꯒꯤ ꯑꯣꯏꯒꯗꯣꯏꯅꯣ ꯈꯪꯂꯔꯣꯏ꯫ ꯑꯃꯅ ꯑꯃꯨꯛ ꯂꯥꯛꯈꯤꯅꯤ, ꯑꯃꯅ ꯑꯃꯨꯛ ꯂꯥꯛꯈꯤꯅꯤ꯫ ꯑꯗꯨꯅ ꯑꯩꯅ ꯈꯨꯖꯥꯏ ꯑꯁꯤꯕꯨ ꯑꯁꯣꯡꯕ ꯃꯣꯡꯁꯣꯡ ꯃꯔꯛꯁꯤꯗ ꯂꯥꯛꯇꯨꯅ ꯂꯪꯁꯤꯟꯈ꯭ꯔꯒꯦ, ꯑꯗꯨꯒ ꯅꯈꯣꯏ ꯃꯌꯥꯝꯅ ꯈꯨꯖꯥꯏ ꯑꯗꯨꯕꯨ ꯊꯤꯔꯣ, ꯑꯗꯨꯗ ꯊꯤꯕꯗ ꯏꯍꯥꯟ ꯍꯥꯟꯅ ꯐꯪꯕ ꯃꯤꯗꯣ ꯑꯗꯨꯒꯤ ꯑꯣꯏꯔꯣ ꯍꯥꯏꯅ ꯍꯥꯏꯕꯤꯔꯝꯃꯤ꯫ ꯅꯤꯡꯊꯧ ꯃꯆꯥ ꯑꯗꯨꯒꯤ ꯋꯥꯐꯝ ꯑꯗꯨ ꯑꯉꯥꯡꯁꯤꯡ ꯑꯗꯨꯅ ꯌꯥꯔꯝꯃꯤ꯫ ꯑꯗꯨꯝ ꯇꯧꯗꯨꯅ ꯌꯨꯕꯤ ꯈꯨꯖꯥꯏ ꯑꯗꯨ ꯅꯤꯡꯊꯧ ꯃꯆꯥ ꯑꯗꯨꯅ ꯄꯥꯏꯁꯤꯜꯂꯦ꯫ ꯑꯗꯨꯒ ꯑꯉꯥꯡꯁꯤꯡ ꯑꯗꯨꯗ ꯍꯥꯏꯔꯝꯃꯤ, ꯅꯈꯣꯏ ꯃꯣꯡꯁꯣꯡꯂꯣꯝꯗ ꯅꯃꯥꯏꯁꯤꯡ ꯑꯗꯨ ꯑꯣꯟꯁꯤꯟꯗꯨꯅ ꯂꯩꯔꯣ, ꯑꯩ ꯈꯨꯖꯥꯏ ꯑꯁꯤ ꯂꯪꯁꯤꯟꯈ꯭ꯔꯒꯦ, ꯅꯃꯤꯠ ꯅꯅꯥ ꯁꯣꯏꯒꯅꯨ ꯍꯥꯏꯔꯦ꯫ ꯑꯗꯨꯗꯒꯤ ꯑꯉꯥꯡꯁꯤꯡ ꯑꯗꯨꯅ ꯃꯃꯥꯏ ꯂꯩꯊꯣꯛꯇ꯭ꯔꯤꯉꯩ ꯑꯗꯨꯗ ꯅꯨꯡ ꯑꯃ ꯈꯨꯜꯂꯒ, ꯑꯉꯥꯡꯁꯥ, ꯑꯩ ꯈꯨꯖꯥꯏ ꯑꯁꯤ ꯂꯪꯉꯒꯦꯀꯣ ꯍꯥꯏꯔꯒ ꯅꯨꯡ ꯑꯗꯨ ꯃꯣꯡꯁꯣꯡ ꯃꯔꯛ ꯑꯗꯨꯗ ꯂꯪꯁꯤꯜꯂꯝꯃꯤ꯫ ꯑꯉꯥꯡꯁꯤꯡ ꯑꯗꯨꯅ ꯃꯣꯡꯁꯣꯡ ꯃꯔꯛ ꯑꯗꯨꯗ ꯈꯨꯖꯥꯏ ꯑꯗꯨ ꯈꯨꯟꯕ ꯆꯦꯟꯁꯤꯟꯈꯤꯔꯝꯃꯤ꯫ ꯑꯉꯥꯡꯁꯤꯡ ꯑꯗꯨꯅ
ꯃꯣꯡꯁꯣꯡ ꯃꯔꯛ ꯑꯗꯨꯗ ꯆꯦꯟꯁꯤꯟꯈ꯭ꯔꯤꯉꯩ ꯑꯗꯨꯗ ꯅꯤꯡꯊꯧ ꯃꯆꯥ ꯑꯗꯨ ꯇꯨꯃꯤꯟꯅ ꯃꯐꯝ ꯑꯗꯨ ꯊꯥꯗꯣꯛꯇꯨꯅ ꯂꯥꯛꯂꯝꯃꯤ꯫ ꯅꯤꯡꯊꯧ ꯃꯆꯥ ꯑꯗꯨ ꯌꯨꯕꯤ ꯈꯨꯖꯥꯏ ꯑꯗꯨ ꯂꯩꯔꯗꯤ ꯌꯥꯔꯦ ꯍꯥꯏꯗꯨꯅ ꯃꯣꯟꯗꯥ ꯅꯨꯡꯉꯥꯏꯅ ꯃꯥꯅ ꯆꯠꯀꯗꯕ ꯃꯥꯏꯀꯩꯗ ꯁꯨꯝ ꯂꯥꯛꯂꯝꯃꯤ꯫ ꯁꯨꯝ ꯂꯥꯛꯄꯅ ꯂꯝ ꯑꯃꯗ ꯊꯨꯡꯂꯝꯃꯤ꯫ ꯅꯤꯡꯊꯧ ꯃꯆꯥ ꯑꯗꯨꯅ ꯍꯣꯇꯦꯜꯗ ꯆꯥ ꯊꯛꯀꯦ ꯍꯥꯏꯗꯨꯅ ꯐꯝꯗꯨꯅ ꯂꯩꯔꯤꯉꯩꯗ ꯅꯥꯀꯟꯗ ꯑꯍꯜ ꯑꯅꯤꯈꯛ ꯋꯥꯔꯤ ꯁꯥꯟꯅꯕ ꯇꯥꯔꯝꯃꯤ꯫ ꯑꯍꯜ ꯑꯅꯤꯗꯨꯅ ꯑꯁꯨꯝꯅ ꯋꯥꯔꯤ ꯁꯥꯟꯅꯔꯝꯃꯤ, "ꯑꯩꯈꯣꯏꯒꯤ ꯂꯩꯕꯥꯛ ꯑꯁꯤꯒꯤ ꯏꯅꯤꯡꯊꯧꯒꯤ ꯃꯆꯥꯅꯨꯄꯤ ꯑꯁꯤ ꯐꯠꯇꯦꯗꯀꯣ, ꯃꯥꯅ ꯅꯤꯡꯊꯧ ꯃꯆꯥꯁꯤꯡꯕꯨ ꯃꯥꯅ ꯆꯥꯅꯤꯡꯕ ꯄꯤꯖꯕ ꯉꯝꯗꯕꯒꯤ ꯁꯨꯅꯨ ꯌꯥꯉꯪ ꯇꯩꯔꯒ ꯃꯥꯒꯤ ꯏꯔꯨꯖꯕꯒꯤ ꯏꯁꯤꯡ ꯍꯣꯜꯍꯟꯗꯨꯅ ꯊꯝꯃꯤꯁꯦ." ꯑꯁꯨꯝꯅ ꯑꯍꯜ ꯑꯅꯤ ꯑꯗꯨꯅ ꯋꯥꯔꯤ ꯁꯥꯗꯨꯅ ꯐꯝꯕꯗꯨ ꯅꯤꯡꯊꯧ ꯃꯆꯥ ꯑꯗꯨꯅ ꯇꯥꯈꯤ꯫ ꯅꯤꯡꯊꯧ ꯃꯆꯥ ꯑꯗꯨꯅ ꯑꯍꯜ ꯑꯅꯤꯗꯨꯅ ꯁꯥꯟꯅꯔꯤꯕ ꯋꯥꯔꯤ ꯑꯗꯨ ꯈꯪꯅꯤꯡꯗꯅ ꯑꯍꯜ ꯑꯅꯤꯗꯨꯒꯤ ꯃꯅꯥꯛꯇ ꯆꯪꯁꯤꯟꯗꯨꯅ ꯋꯥꯔꯤ ꯑꯗꯨ ꯍꯪꯈꯤ꯫ ꯑꯍꯜ ꯑꯅꯤꯗꯨꯅ ꯋꯥꯔꯤꯁꯤꯡ ꯑꯗꯨ ꯃꯉꯣꯟꯗ ꯂꯤꯔꯦ꯫ "ꯑꯩꯈꯣꯏꯒꯤ ꯂꯩꯕꯥꯛ ꯑꯁꯤꯒꯤ ꯅꯤꯡꯊꯧꯒꯤ ꯃꯆꯥꯅꯨꯄꯤ ꯃꯁꯛ ꯐꯖꯈ꯭ꯔꯕꯤ ꯔꯥꯖꯀꯩꯅꯥ ꯑꯃ ꯂꯩ꯫ ꯃꯍꯥꯛꯅ ꯂꯩꯒꯗꯧꯔꯤꯕ ꯅꯨꯄꯥ ꯑꯁꯤ ꯍꯞꯇꯥ ꯑꯃ ꯃꯥꯅ ꯆꯥꯅꯤꯡꯕꯗ ꯄꯤꯖꯕ ꯉꯝꯕ ꯃꯤꯗ ꯂꯩꯒꯅꯤ ꯍꯥꯏꯅ ꯂꯥꯎꯊꯣꯛꯈ꯭ꯔꯦ꯫ ꯃꯔꯝ ꯑꯗꯨꯅ ꯂꯝꯒꯤ ꯄꯩꯁꯥ ꯄꯥꯏꯔꯕ ꯅꯤꯡꯊꯧ ꯃꯆꯥꯁꯤꯡ ꯃꯊꯪ ꯂꯥꯛꯈꯤ꯫ ꯑꯗꯨꯗ ꯔꯥꯖꯀꯩꯅꯥ ꯑꯁꯤꯅ ꯄꯤꯖꯕ ꯉꯝꯂꯒꯅ ꯃꯥꯒ ꯂꯨꯍꯣꯡꯒꯗꯧꯔꯤꯕꯅꯤ, ꯉꯝꯗ꯭ꯔꯒꯅ ꯃꯔꯨ ꯀꯣꯛꯂꯒ ꯁꯨꯅꯨ ꯌꯥꯉꯪ ꯇꯩꯔꯒ ꯃꯥꯅ ꯏꯔꯨꯖꯅꯕ ꯏꯁꯤꯡ ꯍꯣꯜꯍꯟꯗꯨꯅ ꯊꯝꯒꯗꯧꯔꯤꯕꯅꯤ꯫ ꯑꯁꯨꯝ ꯇꯧꯗꯨꯅ ꯄꯩꯁꯥ ꯄꯥꯏꯔꯕ ꯅꯤꯡꯊꯧ ꯃꯆꯥꯁꯤꯡꯕꯨ ꯃꯥꯒꯤ ꯃꯤꯅꯥꯏ ꯑꯣꯏꯅ ꯁꯤꯖꯤꯟꯅꯔꯤ." ꯅꯤꯡꯊꯧ ꯃꯆꯥ ꯑꯗꯨꯅ ꯑꯍꯜ ꯑꯅꯤꯒꯤ ꯋꯥꯔꯤ ꯑꯗꯨ ꯇꯥꯔꯕ ꯃꯇꯨꯡꯗ ꯂꯥꯏꯕꯛ ꯌꯦꯡꯂꯒꯦ ꯍꯥꯏꯅ ꯈꯜꯂꯦ꯫ ꯃꯈꯨꯠꯇ ꯊꯣꯛꯎꯗ ꯊꯣꯛꯄ ꯌꯥꯕ ꯌꯨꯕꯤ ꯈꯨꯖꯥꯏ ꯑꯃ ꯂꯩꯔꯕꯅꯤꯅ ꯑꯁꯨꯝꯅ ꯅꯤꯡꯊꯧ ꯃꯆꯥ ꯑꯗꯨ ꯑꯍꯜ ꯑꯅꯤꯗꯨꯗ, "ꯑꯩ ꯔꯥꯖꯀꯩꯅꯥ ꯑꯁꯤꯅ ꯆꯥꯅꯤꯡꯕ ꯍꯞꯇꯥ ꯑꯃ ꯆꯨꯞꯅ ꯄꯤꯖꯕ ꯉꯝꯒꯅꯤ, ꯔꯥꯖꯀꯩꯅꯥꯅ ꯂꯩꯔꯤꯕ ꯃꯐꯝ ꯑꯗꯨ ꯇꯥꯛꯄꯤꯌꯨ" ꯍꯥꯏꯔꯦ꯫ ꯃꯗꯨꯗ ꯑꯍꯜ ꯑꯅꯤꯗꯨꯅ, "ꯏꯕꯨꯡꯉꯣ, ꯅꯪꯗꯤ ꯂꯥꯏꯔꯗꯅ ꯂꯝꯗꯒꯤ ꯂꯥꯛꯄ ꯄꯩꯁꯥ ꯄꯥꯏꯔꯕ ꯃꯌꯥꯝ ꯑꯃ ꯉꯝꯈꯤꯗ꯭ꯔꯕꯅꯤ, ꯑꯔꯦꯝꯕꯗ ꯅꯔꯨ ꯀꯣꯛꯂꯒ ꯁꯨꯅꯨ ꯌꯥꯉꯪ ꯇꯩꯔꯒ ꯔꯥꯖꯀꯩꯅꯥꯒꯤ ꯏꯁꯤꯡ ꯍꯣꯟꯗꯨꯅ ꯇꯣꯛꯀꯅꯤ, ꯃꯗꯨꯒꯤ ꯋꯥꯈꯜꯗꯨ ꯊꯥꯗꯣꯛꯎ" ꯍꯥꯏꯅ ꯍꯥꯏꯕꯤꯔꯝꯃꯤ꯫ ꯅꯤꯡꯊꯧ ꯃꯆꯥ ꯑꯗꯨꯅ ꯉꯝꯒꯅꯤ ꯍꯥꯏꯅ ꯌꯥꯃꯟꯗꯕꯗꯒꯤ ꯂꯩꯕꯥꯛ ꯑꯗꯨꯒꯤ ꯅꯤꯡꯊꯧꯒꯤ ꯃꯌꯨꯝ ꯇꯥꯕ ꯂꯝꯕꯤ ꯑꯗꯨ ꯑꯍꯜ ꯑꯅꯤꯗꯨꯅ ꯇꯥꯛꯄꯤꯔꯦ꯫ ꯑꯍꯜ ꯑꯅꯤ ꯑꯗꯨ ꯅꯨꯡꯉꯥꯏꯇꯅ ꯂꯩꯍꯧꯏ꯫ ꯅꯤꯡꯊꯧꯒꯤ ꯀꯣꯅꯨꯡ ꯌꯧꯔꯦ꯫ ꯀꯣꯅꯨꯡꯒꯤ ꯊꯣꯡ ꯁꯪꯂꯤꯕ ꯃꯤꯗꯨꯗ ꯃꯥꯅ, "ꯏꯅꯤꯡꯊꯧ ꯑꯃꯨꯛꯇ ꯎꯅꯖꯒꯦ, ꯑꯩ ꯑꯔꯥꯞꯄ ꯃꯐꯝ ꯑꯃꯗꯒꯤ ꯂꯥꯛꯄꯅꯤ, ꯔꯥꯖꯀꯩꯅꯥꯕꯨ ꯍꯞꯇꯥ ꯑꯃ ꯆꯨꯞꯅ ꯆꯥꯅꯤꯡꯕ ꯄꯤꯖꯒꯦꯅ ꯂꯥꯛꯄꯅꯤ ꯍꯥꯏꯅ ꯈꯔ ꯇꯝꯕꯤꯌꯨ" ꯍꯥꯏꯕꯗꯒꯤ ꯅꯤꯡꯊꯧꯒꯤ ꯃꯅꯥꯏ ꯑꯗꯨꯅ ꯅꯤꯡꯊꯧꯗ ꯍꯪꯒꯠꯆꯔꯨꯔꯦ꯫ ꯑꯗꯨꯒꯤ ꯃꯇꯨꯡꯗ ꯆꯪꯕ ꯌꯥꯔꯅꯤ ꯍꯥꯏꯗꯨꯅ ꯅꯤꯡꯊꯧ ꯃꯆꯥ ꯑꯗꯨꯕꯨ ꯂꯩꯕꯥꯛ ꯑꯗꯨꯒꯤ ꯅꯤꯡꯊꯧꯒꯤ ꯃꯅꯥꯛꯇ ꯄꯨꯁꯤꯜꯂꯛꯂꯦ꯫ ꯔꯥꯖꯀꯩꯅꯥ ꯑꯗꯨꯁꯨ ꯂꯩꯔꯝꯃꯤ꯫ ꯅꯤꯡꯊꯧ ꯑꯗꯨꯅ, "ꯏꯕꯨꯡꯉꯣ, ꯅꯪꯕꯨ ꯏꯆꯥꯅꯨꯄꯤꯅ ꯆꯥꯅꯤꯡꯕ ꯍꯞꯇꯥ ꯑꯃ ꯆꯨꯞꯅ ꯄꯤꯖꯕ ꯉꯝꯒꯗ꯭ꯔꯅꯤ" ꯍꯥꯏꯅ ꯍꯪꯂꯝꯃꯤ꯫ ꯅꯤꯡꯊꯧ ꯃꯆꯥ ꯑꯗꯨꯅ, "ꯏꯅꯤꯡꯊꯧ, ꯑꯩ ꯉꯝꯒꯅꯤ, ꯔꯥꯖꯀꯩꯅꯥꯅ ꯆꯥꯅꯤꯡꯕ ꯄꯤꯖꯒꯦ ꯍꯥꯏꯗꯨꯅ ꯃꯐꯝ ꯑꯁꯤꯗ ꯂꯥꯛꯆꯔꯤꯕꯅꯤ" ꯍꯥꯏꯅ ꯅꯤꯡꯊꯧ ꯃꯆꯥ ꯑꯗꯨꯅ ꯈꯨꯝꯂꯝꯃꯤ꯫ ꯔꯥꯖꯀꯩꯅꯥ ꯑꯗꯨꯅ, "ꯍꯦ ꯅꯨꯄꯥ, ꯉꯝꯗ꯭ꯔꯒꯅ ꯅꯔꯨ ꯀꯣꯛꯂꯒ ꯁꯨꯅꯨ ꯌꯥꯉꯪ ꯇꯩꯔꯒ ꯑꯩꯅ ꯏꯔꯨꯖꯅꯕ ꯏꯁꯤꯡ ꯍꯣꯟꯒꯗꯕꯅꯤ, ꯑꯗꯨꯒ ꯉꯝꯂꯒꯅ ꯑꯩꯒ ꯅꯪꯒ ꯂꯨꯍꯣꯡꯁꯤ, ꯃꯁꯤ ꯌꯥꯔꯕ꯭ꯔꯥ" ꯍꯥꯏꯅ ꯔꯥꯖꯀꯩꯅꯥ ꯑꯗꯨꯅ ꯍꯥꯏꯔꯝꯃꯤ꯫ ꯅꯤꯡꯊꯧ ꯃꯆꯥ ꯑꯗꯨꯅ, "ꯔꯥꯖꯀꯩꯅꯥꯒꯤ ꯋꯥꯐꯝꯁꯨ ꯑꯩ ꯂꯣꯏꯅ ꯌꯥꯖꯔꯦ" ꯍꯥꯏꯅ ꯍꯥꯏꯔꯝꯃꯤ꯫ ꯅꯤꯡꯊꯧ ꯑꯗꯨꯅ, "ꯑꯗꯨꯗꯤ ꯋꯥꯐꯝ ꯑꯁꯤ ꯌꯥꯅꯔꯕꯅꯤꯅ ꯍꯌꯦꯡꯗꯒꯤ ꯅꯨꯃꯤꯠ ꯂꯦꯞꯄ ꯍꯧꯔꯁꯤ, ꯀꯅꯥ ꯂꯩ, ꯅꯨꯄꯥ ꯑꯁꯤꯒꯤ ꯂꯩꯐꯝ ꯀꯥ ꯑꯃ ꯄꯤꯌꯨ" ꯍꯥꯏꯅ ꯃꯅꯥꯏꯁꯤꯡ ꯑꯗꯨꯗ ꯍꯥꯏꯔꯝꯃꯤ꯫ ꯑꯁꯨꯝꯅ ꯅꯤꯡꯊꯧ ꯃꯆꯥ ꯑꯗꯨꯅ ꯂꯩꯅꯕ ꯀꯥ ꯑꯃ ꯄꯤꯗꯨꯅ ꯑꯍꯤꯡ ꯑꯗꯨꯃ ꯂꯩꯔꯦ꯫ ꯅꯣꯡꯉꯥꯜꯂꯦ꯫ ꯔꯥꯖꯀꯩꯅꯥꯒꯤ ꯆꯥꯅꯤꯡꯕ ꯄꯤꯖꯕ ꯍꯧꯕꯒꯤ ꯅꯨꯃꯤꯠ ꯑꯣꯏꯔꯦ꯫ ꯔꯥꯖꯀꯩꯅꯥ ꯑꯗꯨ ꯊꯣꯛꯂꯛꯂꯦ, ꯑꯗꯨꯒ ꯅꯨꯄꯥ ꯑꯗꯨꯗ ꯃꯥꯅ ꯆꯥꯅꯤꯡꯕ ꯑꯃ ꯍꯥꯏꯔꯝꯂꯦ꯫ ꯑꯗꯨꯒ ꯅꯤꯡꯊꯧ ꯃꯆꯥ ꯑꯗꯨꯅ ꯄꯨꯔꯛꯂꯒꯦ ꯍꯥꯏꯔꯝꯂꯒ ꯃꯥꯅ ꯂꯩꯕ ꯀꯥ ꯑꯗꯨꯗ ꯆꯪꯈ꯭ꯔꯒ ꯔꯥꯖꯀꯩꯅꯥꯅ ꯆꯥꯅꯤꯡꯂꯤꯕ ꯄꯣꯠ ꯑꯗꯨ ꯄꯤꯗꯨꯅ ꯄꯤꯖꯔꯦ꯫ ꯑꯗꯨꯝ ꯇꯧꯗꯨꯅ ꯃꯊꯪ ꯔꯥꯖꯀꯩꯅꯥꯒꯤ ꯑꯄꯥꯝꯕ ꯆꯥꯅꯤꯡꯕ ꯄꯤꯖꯕ ꯍꯧꯔꯛꯂꯦ꯫ ꯔꯥꯖꯀꯩꯅꯥ ꯑꯗꯨ ꯄꯥꯈꯠꯄ ꯍꯧꯔꯦ, ꯅꯨꯄꯥ ꯑꯁꯤꯅ ꯑꯩꯕꯨ ꯂꯧꯈꯤꯗ꯭ꯔꯣꯕ꯭ꯔꯥ ꯍꯥꯏꯅ꯫ ꯑꯗꯨꯝ ꯇꯧꯗꯨꯅ ꯅꯨꯃꯤꯠ 6ꯅꯤ ꯁꯨꯔꯛꯂꯦ꯫ ꯔꯥꯖꯀꯩꯅꯥ ꯑꯗꯨꯅ ꯅꯨꯄꯥ ꯑꯗꯨꯗ ꯆꯥꯅꯤꯡꯕ ꯑꯃ ꯍꯥꯏꯔꯦ, ꯑꯗꯨꯒ ꯅꯨꯄꯥꯗꯨꯅ ꯃꯥꯒꯤ ꯀꯥꯗꯨꯗ ꯆꯪꯂꯤꯉꯩ ꯃꯇꯝꯗꯨꯗ ꯇꯨꯃꯤꯟꯅ ꯂꯨꯝꯃꯒ ꯌꯦꯡꯍꯧꯔꯦ꯫ ꯅꯨꯄꯥ ꯑꯗꯨꯅ ꯌꯨꯕꯤ ꯈꯨꯖꯥꯏ ꯑꯃ ꯄꯥꯏꯔꯒ ꯃꯥꯅ ꯆꯥꯅꯤꯡꯕ ꯄꯣꯠ ꯑꯗꯨ ꯊꯣꯛꯍꯟꯕꯗꯨ ꯎꯍꯧꯔꯦ꯫ ꯔꯥꯖꯀꯩꯅꯥ ꯑꯗꯨꯅ, "ꯌꯨꯕꯤ ꯈꯨꯖꯥꯏ ꯑꯁꯤ ꯂꯩꯕꯒꯤ ꯑꯣꯏꯔꯦ ꯃꯥꯅ ꯑꯩꯅ ꯆꯥꯅꯤꯡꯕ ꯄꯤꯖꯕ ꯉꯝꯂꯤꯕꯁꯦ, ꯃꯁꯤꯗꯤ ꯂꯧꯊꯣꯛꯇꯕ ꯌꯥꯗꯦ" ꯍꯥꯏꯅ ꯈꯟꯈ꯭ꯔꯦ꯫ ꯅꯤꯡꯊꯧ ꯃꯆꯥ ꯑꯗꯨꯅ ꯊꯣꯛꯈꯤꯕ ꯇꯥꯂꯛ ꯌꯦꯡꯂꯒ ꯔꯥꯖꯀꯩꯅꯥ ꯑꯗꯨꯅ ꯌꯨꯕꯤ ꯈꯨꯖꯥꯏ ꯑꯗꯨꯕꯨ ꯇꯨꯃꯤꯟꯅ ꯍꯨꯔꯥꯜꯂꯒ ꯂꯣꯠꯁꯤꯟꯗꯨꯅ ꯊꯝꯈ꯭ꯔꯦ꯫ ꯅꯨꯃꯤꯠ 8 ꯁꯨꯕ ꯌꯧꯔꯛꯂꯦ꯫ ꯔꯥꯖꯀꯩꯅꯥ ꯑꯗꯨꯅ ꯊꯣꯛꯂꯛꯂꯒ ꯅꯤꯡꯊꯧ ꯃꯆꯥ ꯑꯗꯨꯗ ꯃꯥꯅ ꯆꯥꯅꯤꯡꯕ ꯑꯃ ꯍꯥꯏꯔꯦ, ꯑꯗꯨꯒ
ꯅꯤꯡꯊꯧ ꯃꯆꯥ ꯑꯗꯨꯅ ꯄꯤꯔꯒꯦ ꯍꯥꯏꯔꯝꯂꯒ ꯃꯥꯒꯤ ꯀꯥꯗ ꯆꯪꯈꯤ꯫ ꯆꯪꯈꯤꯕꯗꯗꯤ ꯌꯨꯕꯤ ꯈꯨꯖꯥꯏ ꯑꯗꯨ ꯂꯩꯔꯝꯗ꯭ꯔꯦ꯫ ꯌꯨꯕꯤ ꯈꯨꯖꯥꯏ ꯑꯗꯨ ꯂꯩꯔꯝꯗ꯭ꯔꯕꯅꯤꯅ ꯔꯥꯖꯀꯦꯅꯥꯒꯤ ꯆꯥꯅꯤꯡꯕ ꯄꯤꯖꯕ ꯉꯝꯗ꯭ꯔꯦ꯫ ꯃꯔꯨ ꯀꯣꯛꯂꯒ ꯁꯨꯅꯨ ꯌꯥꯉꯪ ꯇꯩꯔꯒ ꯔꯥꯖꯀꯦꯅꯥꯒꯤ ꯏꯔꯨꯖꯅꯕ ꯏꯁꯤꯡ ꯍꯣꯟꯕꯗ ꯇꯥꯈꯤ꯫ ꯅꯤꯡꯊꯧ ꯃꯆꯥ ꯑꯗꯨꯅꯁꯨ ꯈꯪꯈ꯭ꯔꯦ ꯌꯨꯕꯤ ꯈꯨꯖꯥꯏ ꯑꯗꯨ ꯔꯥꯖꯀꯦꯅꯥ ꯑꯗꯨꯅ ꯂꯧꯊꯣꯛꯄꯅꯤ ꯍꯥꯏꯕꯁꯤ꯫ ꯑꯁꯨꯝꯅ ꯅꯤꯡꯊꯧ ꯃꯆꯥ ꯑꯗꯨꯕꯨ ꯃꯔꯨ ꯀꯣꯛꯂꯒ ꯁꯨꯅꯨ ꯌꯥꯉꯪ ꯇꯩꯔꯒ ꯔꯥꯖꯀꯦꯅꯥꯒꯤ ꯏꯔꯨꯖꯅꯕ ꯏꯁꯤꯡ ꯍꯣꯟꯗꯨꯅ ꯂꯩꯈꯤꯔꯝꯃꯤ꯫ ꯑꯁꯣꯝꯗꯅ ꯃꯟꯇ꯭ꯔꯤ ꯃꯆꯥ ꯑꯗꯨꯅ ꯈꯥ ꯊꯪꯕ ꯃꯥꯏꯀꯩꯗ ꯁꯨꯝ ꯂꯥꯛꯄꯗ ꯂꯝ ꯑꯃ ꯊꯨꯡꯂꯝꯃꯤ꯫ ꯍꯥꯏꯔꯤꯕ ꯂꯝ ꯑꯗꯨꯗꯤ ꯈꯨꯗꯣꯡ ꯊꯤꯅꯤꯡꯉꯥꯏ ꯑꯣꯏꯔꯕ ꯍꯤꯡꯆꯥꯕꯤ ꯂꯩꯕ ꯃꯐꯝ ꯑꯃ ꯑꯣꯏꯔꯝꯃꯤ꯫ ꯃꯟꯇ꯭ꯔꯤ ꯃꯆꯥ ꯑꯗꯨꯅ ꯉꯥꯏꯍꯥꯛ ꯄꯣꯊꯥꯒꯦ ꯍꯥꯏꯗꯨꯅ ꯎꯖꯥꯎ ꯑꯃꯒꯤ ꯃꯈꯣꯡꯗ ꯉꯥꯏꯍꯥꯛ ꯄꯣꯊꯥꯔꯝꯃꯤ꯫ ꯃꯥꯅ ꯐꯝꯂꯤꯉꯩ ꯃꯇꯝ ꯑꯗꯨꯗ ꯂꯥꯞꯇꯛꯅ ꯍꯤꯡꯆꯥꯕꯤ ꯑꯃ ꯉꯪꯉꯒ ꯄꯥꯏꯗꯨꯅ ꯂꯥꯛꯄ ꯎꯈꯤꯔꯝꯃꯤ꯫ ꯃꯟꯇ꯭ꯔꯤ ꯃꯆꯥ ꯑꯗꯨ ꯃꯔꯨꯝ ꯑꯃꯗ ꯂꯨꯝꯗꯨꯅ ꯂꯩꯔꯦ꯫ ꯑꯗꯨꯗꯒꯤ ꯍꯤꯡꯆꯥꯕꯤ ꯑꯗꯨ ꯄꯥꯏꯊꯔꯛꯂꯦ꯫ ꯃꯟꯇ꯭ꯔꯤ ꯃꯆꯥ ꯑꯗꯨꯅ ꯍꯤꯡꯆꯥꯕꯤ ꯑꯗꯨꯅ ꯆꯠꯂꯤꯕ ꯃꯥꯏꯀꯩꯔꯣꯝꯗ ꯇꯨꯃꯤꯟꯅ ꯏꯟꯅꯔꯝꯃꯤ꯫ ꯍꯤꯡꯆꯥꯕꯤ ꯑꯁꯤꯒꯤ ꯃꯑꯣꯡ ꯑꯁꯤ ꯌꯦꯡꯊꯣꯛꯂꯒꯦ ꯈꯟꯗꯨꯅ ꯍꯤꯡꯆꯥꯕꯤ ꯑꯗꯨꯒꯤ ꯃꯌꯨꯝ ꯌꯧꯔꯦ꯫ ꯍꯤꯡꯆꯥꯕꯤ ꯑꯗꯨꯒꯤ ꯀꯣꯟꯊꯣꯡꯗ ꯄꯨꯈ꯭ꯔꯤ ꯑꯆꯧꯕ ꯑꯅꯤꯈꯛ ꯂꯩꯔꯝꯃꯤ꯫ ꯌꯦꯠ ꯊꯪꯕ ꯄꯨꯈ꯭ꯔꯤ ꯑꯗꯨꯗ ꯍꯤꯡꯆꯥꯕꯤ ꯑꯗꯨ ꯀꯨꯝꯊꯔꯒ ꯏꯁꯤꯡ ꯈꯔ ꯁꯣꯛꯇꯨꯅ ꯍꯤꯡꯆꯥꯕꯤ ꯑꯗꯨꯒꯤ ꯃꯌꯨꯝꯗ ꯄꯨꯁꯤꯟꯈꯤꯔꯝꯃꯤ꯫ ꯍꯤꯡꯆꯥꯕꯤ ꯑꯗꯨꯒꯤ ꯃꯥꯡꯒꯣꯟꯗ ꯌꯣꯡ ꯑꯃ ꯂꯩꯔꯝꯃꯤ꯫ ꯌꯣꯡ ꯑꯗꯨꯗ ꯍꯤꯡꯆꯥꯕꯤ ꯑꯗꯨꯅ ꯄꯨꯈ꯭ꯔꯤꯗꯒꯤ ꯁꯣꯛꯂꯛꯄ ꯏꯁꯤꯡ ꯑꯗꯨꯅ ꯆꯥꯏꯕꯗ ꯃꯁꯛ ꯐꯖꯈ꯭ꯔꯕꯤ ꯂꯩꯁꯥꯕꯤ ꯑꯃ ꯑꯣꯜꯂꯛꯈꯤ꯫ ꯃꯇꯧ ꯑꯗꯨ ꯎꯕꯗ ꯃꯟꯇ꯭ꯔꯤ ꯃꯆꯥ ꯑꯗꯨ ꯄꯨꯡꯉꯛ ꯉꯛꯈ꯭ꯔꯦ꯫ ꯍꯤꯡꯆꯥꯕꯤ ꯑꯗꯨꯒ ꯃꯁꯛ ꯐꯖꯈ꯭ꯔꯕꯤ ꯂꯩꯁꯥꯕꯤ ꯑꯗꯨꯒ ꯍꯤꯡꯆꯥꯕꯤꯗꯨꯒꯤ ꯃꯌꯨꯝꯗ ꯆꯪꯃꯤꯟꯅꯈ꯭ꯔꯦ꯫ ꯃꯟꯇ꯭ꯔꯤ ꯃꯆꯥ ꯑꯗꯨꯅ ꯇꯧꯔꯝꯂꯤꯕ ꯃꯇꯧ ꯑꯗꯨ ꯈꯪꯅꯤꯡꯕ ꯑꯃ ꯄꯣꯛꯂꯛꯈꯤ꯫ ꯃꯁꯤꯗꯤ ꯈꯪꯗꯣꯛꯂꯒꯦ ꯍꯥꯏꯗꯨꯅ ꯃꯐꯝ ꯆꯥꯕ ꯃꯔꯨꯝ ꯑꯃꯗ ꯇꯨꯃꯤꯟꯅ ꯂꯣꯠꯇꯨꯅ ꯑꯍꯤꯡꯗꯨꯃ ꯂꯦꯜꯂꯦ꯫ ꯅꯣꯡ ꯉꯥꯜꯂꯦ꯫ ꯍꯤꯡꯆꯥꯕꯤ ꯑꯗꯨ ꯃꯆꯤꯟꯖꯥꯛ ꯊꯤꯕ ꯆꯠꯅꯕ ꯊꯣꯔꯛꯂꯝꯃꯤ꯫ ꯍꯤꯡꯆꯥꯕꯤ ꯑꯗꯨꯅ ꯀꯣꯟꯊꯣꯡꯂꯣꯝꯗ ꯊꯣꯛꯈ꯭ꯔꯒ ꯑꯣꯏꯔꯣꯝ ꯊꯪꯕ ꯄꯨꯈ꯭ꯔꯤ ꯑꯗꯨꯗ ꯀꯨꯝꯊꯔꯒ ꯏꯁꯤꯡ ꯈꯔ ꯁꯣꯛꯂꯛꯑꯦ꯫ ꯑꯗꯨꯒ ꯂꯩꯁꯥꯕꯤ ꯑꯗꯨꯒꯤ ꯃꯅꯥꯛꯇ ꯆꯪꯁꯤꯜꯂꯒ ꯏꯁꯤꯡꯗꯨꯅ ꯆꯥꯏꯕꯗ ꯌꯣꯡ ꯑꯃꯨꯛ ꯑꯣꯟꯈ꯭ꯔꯦ꯫ ꯑꯗꯨꯒ ꯍꯤꯡꯆꯥꯕꯤ ꯑꯗꯨꯒꯤ ꯃꯥꯡꯒꯣꯜ ꯑꯗꯨꯗ ꯌꯣꯡ ꯑꯗꯨ ꯊꯝꯂꯝꯂꯒ ꯏꯕꯦꯟ ꯆꯠꯂꯨꯈꯤꯒꯦꯀꯣ ꯂꯩꯔꯝꯃꯣ ꯍꯥꯏꯔꯒ ꯍꯤꯡꯆꯥꯕꯤ ꯑꯗꯨ ꯉꯔꯪ ꯉꯔꯪ ꯉꯪꯂꯒ ꯄꯥꯏꯗꯨꯅ ꯃꯆꯤꯟꯖꯥꯛ ꯊꯤꯕ ꯆꯠꯈꯤꯔꯝꯃꯤ꯫ ꯇꯟꯖꯥ ꯑꯗꯨꯗ ꯃꯟꯇ꯭ꯔꯤ ꯃꯆꯥ ꯑꯗꯨꯅ ꯉꯁꯥꯏꯒꯤ ꯌꯦꯠꯂꯣꯝ ꯊꯪꯕ ꯄꯨꯈ꯭ꯔꯤ ꯑꯗꯨꯒꯤ ꯏꯁꯤꯡ ꯈꯔ ꯁꯣꯛꯂꯒ ꯌꯣꯡ ꯑꯗꯨꯗ ꯆꯥꯏꯕꯗ ꯂꯩꯁꯥꯕꯤ ꯃꯁꯛ ꯐꯖꯈ꯭ꯔꯕꯤ ꯑꯃ ꯑꯃꯨꯛ ꯑꯣꯜꯂꯛꯂꯦ꯫ ꯂꯩꯁꯥꯕꯤ ꯑꯗꯨꯅ ꯅꯨꯄꯥ ꯑꯗꯨ ꯎꯕꯗ ꯉꯛꯂꯝꯃꯤ꯫ ꯂꯩꯁꯥꯕꯤ ꯑꯗꯨꯅ ꯅꯪꯗꯤ ꯈꯨꯗꯣꯡ ꯊꯤꯅꯤꯡꯉꯥꯏ ꯑꯣꯏꯔꯕ ꯃꯐꯝ ꯑꯁꯤꯗ ꯀꯔꯝ ꯇꯧꯅ ꯂꯥꯛꯂꯤꯕꯅꯣ ꯍꯥꯏꯅ ꯍꯪꯂꯝꯃꯤ꯫ ꯃꯟꯇ꯭ꯔꯤ ꯃꯆꯥ ꯑꯗꯨꯅ ꯂꯥꯛꯄꯒꯤ ꯃꯔꯝ ꯍꯥꯏꯔꯝꯃꯤ꯫ ꯑꯗꯨꯒ ꯃꯟꯇ꯭ꯔꯤ ꯃꯆꯥ ꯑꯗꯨꯅ ꯑꯁꯨꯛ ꯐꯖꯈ꯭ꯔꯕꯤ ꯅꯪꯅ ꯍꯤꯡꯆꯥꯕꯤꯁꯤꯒꯤ ꯃꯅꯥꯛꯇ ꯃꯇꯧ ꯀꯔꯝꯅ ꯂꯩꯔꯝꯕꯅꯣ ꯃꯌꯦꯛ ꯁꯦꯡꯅ ꯑꯃꯨꯛꯇ ꯍꯥꯏꯔꯛꯎ ꯍꯥꯏꯅ ꯍꯪꯂꯝꯃꯤ꯫ ꯂꯩꯁꯥꯕꯤ ꯑꯗꯨꯅ ꯑꯩ ꯂꯝꯗꯝ ꯑꯁꯤꯒꯤ ꯅꯤꯡꯊꯧꯒꯤ ꯃꯆꯥꯅꯨꯄꯤꯅꯤ꯫ ꯂꯝ ꯑꯁꯤꯗ ꯂꯩꯔꯝꯕ ꯃꯤ ꯂꯣꯏꯅ ꯍꯤꯡꯆꯥꯕꯤ ꯑꯁꯤꯅ ꯃꯊꯪ ꯆꯥꯕꯗ ꯂꯣꯏꯈ꯭ꯔꯕꯅꯤ ꯍꯥꯏꯅ ꯍꯥꯏꯔꯝꯃꯤ꯫ ꯃꯟꯇ꯭ꯔꯤ ꯃꯆꯥ ꯑꯗꯨꯅ ꯔꯥꯖꯀꯦꯅꯥꯗꯤ ꯃꯐꯝ ꯑꯁꯤꯗ ꯃꯇꯧ ꯀꯔꯝꯅ ꯍꯥꯏꯅ ꯍꯪꯂꯝꯃꯤ꯫ ꯔꯥꯖꯀꯦꯅꯥ ꯑꯗꯨꯅ ꯍꯤꯡꯆꯥꯕꯤ ꯑꯁꯤꯒꯤ ꯁꯦꯕꯥ ꯇꯧꯅꯕ ꯍꯥꯏꯗꯨꯅ ꯑꯩꯕꯨ ꯆꯥꯗꯕꯤꯗ ꯊꯝꯂꯝꯂꯤꯕꯅꯤ ꯍꯥꯏꯅ ꯈꯨꯝꯂꯝꯃꯤ꯫ ꯋꯥꯔꯤꯁꯤꯡ ꯑꯁꯤ ꯃꯟꯇ꯭ꯔꯤ ꯃꯆꯥ ꯑꯗꯨꯅ ꯂꯣꯏꯅ ꯇꯥꯔꯕ ꯃꯇꯨꯡꯗ ꯑꯁꯨꯝꯅ ꯍꯥꯏꯔꯛꯏ꯫ ꯑꯗꯨꯗꯤ ꯍꯤꯡꯆꯥꯕꯤ ꯑꯁꯤ ꯍꯥꯠꯇꯕ ꯌꯥꯗ꯭ꯔꯦ꯫ ꯍꯥꯠꯅꯕꯒꯤꯗꯃꯛ ꯑꯩ ꯋꯥ ꯍꯥꯏꯒꯦ ꯇꯥꯎ ꯍꯥꯏꯅ ꯍꯥꯏꯔꯝꯃꯤ꯫ ꯍꯣꯔꯦꯟ ꯍꯤꯡꯆꯥꯕꯤ ꯑꯁꯤꯅ ꯍꯜꯂꯛꯂꯒ ꯀꯞꯁꯤꯟꯅꯧ꯫ ꯑꯗꯨꯒ ꯀꯔꯤꯒꯤ ꯀꯞꯂꯤꯅꯣ ꯍꯪꯂꯛꯂꯗꯤ ꯑꯁꯨꯝꯅ ꯍꯥꯏꯌꯨ ꯏꯕꯦꯟꯗꯤ ꯑꯍꯜ ꯑꯣꯏꯁꯤꯜꯂꯛꯂꯦ꯫ ꯏꯕꯦꯟꯅ ꯆꯠꯈ꯭ꯔꯒ ꯍꯜꯂꯛꯇ꯭ꯔꯣ? ꯁꯤꯈꯤꯕ ꯊꯣꯛꯂꯣ꯫ ꯑꯩꯗꯤ ꯀꯅꯥꯒ ꯂꯩꯍꯧꯗꯣꯏꯅꯣ? ꯑꯗꯨꯅ ꯑꯩꯕꯨꯁꯨ ꯏꯕꯦꯟꯅ ꯆꯥꯊꯣꯛꯄꯤꯔꯣ꯫ ꯑꯩ ꯏꯊꯟꯗ ꯃꯐꯝ ꯑꯁꯤꯗ ꯂꯩꯍꯧꯕꯗꯨ ꯀꯤ꯫ ꯑꯁꯨꯝꯅ ꯍꯥꯏꯌꯨ꯫ ꯀꯩꯁꯨ ꯁꯤꯔꯣꯏ ꯍꯥꯏꯔꯕꯁꯨ ꯁꯨꯛꯌꯥ ꯌꯥꯔꯨꯅꯨ꯫ ꯃꯇꯝ ꯑꯗꯨꯗ मागी सिबगी मरम सोयदना हायरकनी असुमना राजकेना अदुगा मंत्री मचा अदुगा वा पुंबा तानरे हिंसाबी अदु हलकपगी मतम यौरकले नुपा अदुना ओइ थंबा पुखरी अदुदगी इसिंग खरा सोलुरगा नुपी अदुबु चाइदुना योंग अमु वालहलगा लेहनखरे मंत्री मचा अदुसु मफम चाबा अमा येंगलगा लोतुना लेखिरमी हिंसाबी अदु नुमिदांग ओइसलक्तुना मयुमदा अमु हलकले पुखरीदगी इसिंग खरा सोलुरगा योंग अदुबु नुपी अमु ओलले अदुगा हिंसाबी अदुना हायरई हिंसाबी अदुना इस मिनुम नमिदा राजकेना अदुना इबेन आइवोंदगी ओइरमगनिए मफम सिददी कदाइदगी मी लाकदुइनो लैरंबा मी लोइना इबेन सादुना लोइख्रसिदबो हिंसाबी अदुना इशुदगी ओइरमाले हाइना हायरमी असुमना वारी सारगा हिंसाबी दुगा राजकेना अदुगा इमुंगदा चंखी ngaiha leiraga राजकेना अदु कपसिनबा होख्रे हिंसाबी अदुना करिगिनो इशुना कपलिबदी हाइना हंगमी राजकेना अदुना इबेन दे अहल ओइसिलकले इबेन चखरगा हलक्त्रो सिखिबा थोलो आइदि कनागा लेहौदोइनो अदुना आइबुसु इबेना चाथोपिरो आई इथंदा मफम असिदा लेहौबदो की हाइना हाइरमी
Hingsabi aduna adugi oire ibendi sungsi siraroi adugidama karisu khallunu isu sidi haina haibirami. Raskena aduna iben aibu kidanaba haijannabani iben aibusu satopiro ai ithanda lehauba kire haina hairami. Hingsabi aduna fare fare adudi isuna thasanaba hairage haina hairami. Asumna hairaga ka amada hingsabi aduna Raskena adubu pusin kirami. Aduga hingsabi aduna hairami. Yengo mathata yaleba lirung ten asina aigi hakchangni aduga tumba ama leiribasina ibengi kongni asina leiriba makai ibendi adum hengduna leiragadabani asumna Raskena aduda haibirami. Raskena aduna adudi ibendi karamaina sigadoiba haina hanglami. Hingsabi aduna lirung ten asina teklaba ibendi khwang tekaduni tumba asina kairaba ibengi ko kaigadoribani aduna anisina tekta kaiduna leiriba makai ibendi adum leikini haina haibirami. Raskena aduna iben siraroidabanina aigi awaba se kole ngasidagi haina hairami. Asuna mabani wari sanaduna sana thaknaba saraba matungda tumkhirami. Nongale hingsabi adusu sana thaknaba thirunaba thorakle nupi adubu yong amu olalame. Hingsabi aduna zatkraba matungda mantri masa aduna pukhidagi ising soktuna nupi amu olale aduga ngarang nungdang hingsabi aduga Raskena aduga sanakhiba wari pumba mantri masa aduda Raskena aduna loina sitnana tamle. Aduga hingsabi adugi lirung tenga tumbaga leiba kada mabani changlakle. Aduga nupa aduna karaga lauthare. Mantri masa aduna lirung tenga tumbaga paibaduda hingsabi adu khangkhirami. Hingsabi aduna leiramu khangani haiduna yamna sauna ngarangangduna pairaklammi. Hingsabi aduna pairakpadu mantri masa aduga Raskena adugana urami. Hingsabi aduna sumang yausilakpa matamduda mantri masa aduna lirung ten adu pok launa thudeklammi. Hingsabi adu makhwang teklammi. Lebakta soror soror singduna leire. Hingsabi adu yamna saure. Lebakta sit-situna makhoi ani tamna changsilaklammi. Mantri masa aduna tumba adu amu pok launa thugairami. Maduda hingsabi adu makok kairaga sire. Amu hingkalaktanaba lirung ten aduga tumba aduga mai thadoklamme. Mantri masa aduna ngasagi pukri anidugi ising adu patra amada haptuna puraklammi. Aduga Raskena adubusu yong alhanduna mareng banda thangatuna mayum maikeromda halaklammi. Ngasagi mabanigi panthongpham oiriba mafam adu yaure. Mantri masaga ningthau masaga makhoi anina tharamba tulsi pambi adu pathaduna leiramkhi. Mantri masa aduna itaudu awaba nangle haibasi khangle. Mana purakliba Raskena adubu mafam chabu uzau amada thamlamduna mataugi maikei panglammi. Mataugi khungul liliduna lakpana matauna awaba taduna leiriba mafam adu yauraklammi. Mantri masa aduna sum lakpasida laptangna maru kokpa nupa ama ising honduna chalamba thengnakhi. Sangsilakpa matamdadi magi nungsiraba mataudu oiramle. Makhoi ani wari sanarami. Oikiba thodok pumba ningthau masa aduna mantri masa aduda tamlammi. Mantri masa aduna hairami. Nangna sokluriba ising asida ising khara hapke. Hairiba ising asina Raskena aduna hek irujaba matamda yong ongani adugi makha taba ai tawrke hairaga pukrigi ising adu khara haijinduna puhanki. Ningthau masa aduna purakliba ising aduna Raskena aduda joy launa saithabada Raskena adu yong onkirami. Lebak miyam pumba wawa launare. Raskena yong ole haiduna. Ningthona leiba asigi akhang ahi kana kana lei aigi isanupi asibu mi olhanba ngamba mida aigi isa thajani haina tauthole. Tanja aduda mantri masa aduna ai mi amu hanna olhanba ngamgani haiduna changlakle. Aduga lai khara khoiram sanaraga ising batin ama puthora u hairaga mana purakliba pukrigi ising adu khara hapsilaga yong aduda saithabada Raskena adu amu hanna mi olakhi. Ningthau aduna peman khiduna he nupa nangi apamba punamak nijaro aigi ichanupi asisu nawonda piragadabani haina haire. Mantri masa aduna iningthau ai thoido hendokpa amata pamjade. Iningthaudagi karigumba pol amata nijage madudi aigi itaw ama maru koklaga sunu yangang tairaga Raskena gi ising honduna leiribasi thadokpiyu. Aduga Raskena asibu aigi itaw asida sinabiyu haina hairami. Adum tawduna makhoi ahum amuk hankirami. Raskena adubu yong amu halalaga ningthau masa adugi mareng banda tunghalaga
halakhi. Sum halakpana ngasagi mabani gi panthungbam oiriba mafam adu yaure. Tulasi adusu tekhalaga leiramle. Mantri macha aduna purakhiba raskena adune makhoi mari magi chalubagi wari sanaduna mayum maikai panglaklammi. Asumna bidya haibaga lanthum leibaga khwaidagi maru oibasi bidya leibana heli haina leibak miyamna yanakhi. Matang asida mayam wari asi loijari. Mayamna tabiningba phunga wari leirabasu comment da haibiramu.